ꯄꯥꯕꯨꯡ, ꯃꯤꯅꯤꯠ ꯑꯝꯇꯪ ꯂꯧꯒꯦꯀꯣ꯫ ꯑꯗꯨꯒ ꯄꯥꯕꯨꯡꯒꯤ ꯑꯩ ꯀꯩꯅꯣꯝꯃ ꯄꯤꯔꯝꯗꯣꯏꯅꯦꯕ꯫ ꯃꯌꯥꯝ ꯁꯤ ꯀꯣ, ꯖꯣꯅꯣꯁꯇꯣꯟ ꯁꯤꯗ ꯂꯩꯔꯦ꯫ ꯁꯤ ꯃꯃꯥꯡ ꯑꯩꯈꯣꯏꯒꯤ ꯑꯣꯚꯔ ꯕ꯭ꯔꯤꯖ ꯆꯠꯈꯤꯕ ꯂꯩ ꯕꯖꯥꯔꯒꯤꯀꯣ꯫ ꯀꯩꯅꯣꯅꯦꯕ ꯕꯕꯥ ꯀꯣ, ꯑꯩ ꯁꯨꯝ ꯁꯣꯁꯤꯌꯦꯜ ꯃꯦꯗꯤꯌꯥꯗ ꯊꯕꯛ ꯇꯧꯕꯅꯤ, ꯐꯣꯇꯣ ꯂꯧꯒꯦꯀꯣ, ꯀꯩꯁꯨ ꯀꯥꯏꯗꯕ꯭ꯔꯥ? ꯁꯨꯝ ꯑꯩꯁꯦ ꯁꯣꯁꯤꯌꯦꯜ ꯃꯦꯗꯤꯌꯥ ꯊꯕꯛ ꯇꯧꯕꯅꯦꯕꯀꯣ꯫ ꯑꯗꯨꯒ ꯃꯌꯥꯝꯒꯤ ꯂꯩꯇ ꯂꯥꯏꯔ ꯑꯣꯏꯔꯁꯨ ꯑꯅꯥ ꯑꯌꯦꯛꯁꯨ ꯑꯩ ꯑꯗꯨꯝ ꯑꯉꯝꯕ ꯈꯔ ꯈꯔ ꯃꯇꯦꯡ ꯄꯥꯡꯉꯦꯕꯀꯣ꯫ ꯍꯣꯏ꯫ ꯑꯗꯣ ꯕꯕꯥꯅꯁꯨ ꯀꯩꯅꯣꯝ ꯄꯤꯒꯦ ꯇꯧꯏꯅꯦ꯫ ꯁꯤꯒꯤ ꯏꯟꯚꯦꯂꯞꯁꯦ, ꯁꯦ ꯑꯩ ꯋꯥꯈꯜꯂꯣꯟꯅꯤ, ꯁ꯭ꯃꯥꯏꯜ ꯍꯥꯏꯁꯦ꯫ ꯁꯤꯗ ꯄꯩꯁꯥ ꯃꯌꯥꯝ ꯌꯥꯎꯔꯤꯅꯦꯕꯀꯣ꯫ ꯕꯕꯥꯒꯤ ꯉꯁꯤꯒꯤ ꯗꯥꯎ ꯌꯦꯡꯗꯣꯏꯅꯤꯀꯣ꯫ ꯕꯕꯥꯅ ꯑꯄꯥꯝꯕ ꯑꯃ ꯈꯟꯕꯤꯌꯨ ꯁꯤꯗꯒꯤ꯫ ꯑꯄꯥꯝꯕ ꯑꯃ ꯈꯟꯕꯤꯌꯨ ꯕꯕꯥꯅ꯫ ꯑꯄꯥꯝꯕ ꯑꯃ ꯈꯜꯂꯣ꯫ ꯄꯩꯁꯥ ꯃꯌꯥꯝ ꯌꯥꯎꯔꯤꯅꯦ, ꯑꯄꯥꯝꯕ ꯈꯜꯂꯨ꯫ ꯑꯗꯣ ꯑꯗꯨꯅ ꯌꯥꯔꯕ꯭ꯔꯥ? ꯆꯥꯔꯖ ꯑꯃꯨꯛꯀ ꯈꯟꯈꯤꯒꯦ ꯍꯥꯏꯕ꯭ꯔꯥ? ꯉꯥꯏꯈꯣ, ꯉꯥꯏꯈꯣ꯫ ꯑꯃꯨꯛ ꯑꯅꯤꯔꯛ ꯈꯟꯕ ꯌꯥꯕ꯭ꯔꯣ? ꯕꯕꯥꯒꯤ ꯁꯤ ꯂꯧꯒꯦꯁꯨ ꯌꯥꯏ, ꯁꯤꯗꯒꯤ ꯂꯧꯒꯦꯁꯨ ꯌꯥꯏ, ꯑꯄꯥꯝꯕ ꯀꯣ꯫ ꯄꯩꯁꯥ ꯌꯥꯎꯔꯝꯗꯣꯏꯅꯦ, ꯑꯌꯥꯎꯕꯗꯣ ꯕꯕꯥꯒꯤ ꯗꯥꯎ ꯑꯣꯏꯗꯣꯏꯅꯦ ꯉꯁꯤꯒꯤ꯫ ꯑꯣ꯫ ꯑꯗꯨ ꯇ꯭ꯔꯥꯏ ꯇꯧꯒꯦ ꯍꯥꯏꯕ꯭ꯔꯥ? ꯑꯗꯨꯅ ꯑꯗꯨꯝ ꯌꯥꯔꯕ꯭ꯔꯥ? ꯈꯜꯂꯨꯒ ꯑꯃꯨꯛ ꯈꯟ ꯇꯥꯔꯦꯗ꯫ ꯅꯠꯇꯦ, ꯕꯕꯥꯒꯤ ꯑꯄꯥꯝꯕꯅꯦ꯫ ꯑꯗꯨꯕꯨ ꯑꯗ ꯍꯦꯟꯅ ꯌꯥꯎꯔꯝꯃꯗꯤ ꯀꯃꯥꯏꯅ ꯇꯧꯕ? ꯌꯥꯎꯒꯦꯔꯥ ꯌꯥꯎꯔꯣꯏꯔꯥ? ꯑꯗꯨꯗꯤ ꯑꯣ, ꯑꯗꯨꯝ ꯇꯧꯔꯁꯦ꯫ ꯌꯥꯏ, ꯌꯥꯏ, ꯌꯥꯏ꯫ ꯑꯣ, ꯑꯗꯨ ꯇꯧꯔꯁꯦ꯫ ꯀꯌꯥ ꯌꯥꯎꯒꯦ ꯑꯝꯇ ꯌꯦꯡꯕꯤꯌꯨ꯫ ꯆꯤꯡꯊꯣꯛꯄꯤꯔꯣ, ꯆꯤꯡꯊꯣꯛꯄꯤꯔꯣ꯫ 200ꯅꯦ꯫ ꯑꯣ, ꯕꯕꯥꯒꯤ ꯂꯨꯄꯥ 200 ꯐꯪꯈ꯭ꯔꯦ ꯉꯁꯤꯒꯤ꯫ ꯑꯗꯣ ꯁꯨꯝ ꯕꯕꯥꯒꯤ ꯌꯨꯝꯒꯤ ꯃꯤꯁꯤꯡꯗꯀꯣ ꯁꯨꯝ ꯍꯥꯏꯕꯤꯅꯤꯡꯕ ꯂꯩꯔꯒ ꯂꯩꯗꯅ, ꯑꯅꯛꯄꯗꯩꯅꯦ ꯑꯇꯩ ꯕꯕꯥ? ꯍꯞꯇꯥꯅꯦ ꯑꯩꯗꯤ꯫ ꯌꯨꯝ ꯑꯁꯦꯡꯕ ꯀꯥꯏꯗꯩꯅꯣꯕ? ꯌꯨꯝ ꯑꯁꯦꯡꯕꯅꯦ ꯑꯩꯗꯤ꯫ ꯑꯣ, ꯐꯔꯦ, ꯐꯔꯦ, ꯑꯗꯨꯗꯤ꯫ ꯑꯣꯔꯤꯖꯤꯅꯦꯜ ꯑꯩꯗꯤ꯫ ꯑꯣ, ꯐꯔꯦ, ꯐꯔꯦ, ꯑꯗꯨꯗꯤ꯫ ꯑꯣꯔꯤꯖꯤꯅꯦꯜ ꯂꯩꯔꯣꯏ꯫ ꯕꯕꯥ, ꯑꯗꯨꯗꯤ ꯍꯦꯟꯁꯦꯛ ꯇꯧꯁꯤꯀꯣ꯫ ꯕꯕꯥꯁꯨ ꯍꯣꯔꯦꯟ ꯆꯥꯛ ꯆꯥꯕꯤꯌꯨꯀꯣ, ꯑꯗꯨꯅ꯫ ꯍꯣꯏ, ꯍꯣꯏ꯫ ꯄꯣꯊꯥꯔꯛꯄꯗ ꯆꯥ ꯊꯛꯄꯤꯌꯣꯕꯀꯣ꯫ ꯍꯣꯏ꯫ ꯅꯆꯥ ꯅꯨꯡꯁꯤꯅ ꯑꯉꯝ ꯃꯇꯦꯡ ꯄꯥꯡꯕꯅꯤꯀꯣ꯫ ꯍꯣꯏ, ꯍꯣꯏ꯫ ꯌꯥꯔꯦ, ꯌꯥꯔꯦ꯫ ꯐꯔꯦ, ꯐꯔꯦ꯫ Thank you. ꯑꯣ, ꯍꯣꯏ, ꯍꯣꯏ꯫ ꯇꯣ, ꯃꯌꯥꯝ꯫ ꯑꯣꯀꯦ꯫ ꯌꯥꯔꯦ, ꯌꯥꯔꯦ, ꯕꯕꯥ ꯆꯠꯄꯤꯔꯣ꯫ ꯑꯣꯀꯦ, thank you. ꯏꯌꯥꯝꯕꯀꯣ, ꯉꯁꯤꯗꯤ ꯏꯌꯥꯝꯕꯒꯤ, ꯍꯥꯏꯗꯤ, ꯔꯤꯛꯁꯣ ꯄꯥꯡꯒꯜꯅ ꯋꯥꯅ ꯊꯧꯖꯕ ꯏꯆꯤꯟ ꯏꯅꯥꯎꯁꯤꯡꯁꯦ, ꯍꯣꯏ, ꯁꯨꯝ ꯅꯆꯥꯅ ꯈꯔ ꯈꯔ ꯃꯇꯦꯡ ꯄꯥꯡꯕꯅꯦꯕꯀꯣ꯫ ꯑꯗꯣ ꯁꯤꯗ ꯅꯅꯥꯎꯅ ꯍꯥꯏꯇꯥꯔꯦꯀꯣ, ꯅꯅꯥꯎꯅ ꯁꯤꯗ ꯄꯩꯁꯥ ꯍꯥꯞꯄꯦꯕ ꯁꯤꯒꯤ ꯏꯟꯚꯦꯂꯞꯁꯤꯗ꯫ ꯉꯁꯤꯗꯤ ꯇꯥꯃꯣꯒꯤ ꯗꯥꯎ ꯌꯦꯡꯁꯦꯕꯀꯣ꯫ ꯍꯣꯏ꯫ ꯉꯥꯏꯍꯥꯛꯁꯨ ꯏꯟꯇꯔꯇꯦꯟꯃꯦꯟ, ꯋꯥ ꯄꯣꯊꯥꯕ ꯑꯣꯏꯅꯀꯣ꯫ ꯍꯣꯏ, ꯍꯣꯏ꯫ ꯁꯤꯗꯒꯤ ꯑꯄꯥꯝꯕ ꯑꯃ ꯈꯟꯕꯤꯌꯨ꯫ ꯑꯃ ꯍꯦꯛꯇ ꯁꯠꯄ ꯌꯥꯕ꯭ꯔꯣ? ꯑꯃꯗꯤ ꯍꯦꯛ ꯁꯠꯄ ꯌꯥꯗꯦ꯫ ꯑꯃ ꯁꯠꯄꯤꯌꯨ꯫ ꯑꯗꯨ ꯄꯩꯁꯥ ꯀꯌꯥ ꯌꯥꯎꯒꯦ ꯑꯝꯇ ꯌꯦꯡꯕꯤꯌꯨ꯫ ꯉꯁꯤ ꯗꯥꯎ ꯌꯦꯡꯗꯣꯏꯅꯤꯀꯣ꯫ 100 ꯌꯥꯎꯔꯦ꯫ ꯑꯣ, 100 ꯌꯥꯎꯔꯦ ꯇꯥꯃꯣꯒꯤꯀꯣ꯫ ꯗꯥꯎ ꯇꯥꯔꯦꯀꯣ꯫ ꯍꯣꯏ, ꯍꯣꯏ꯫ 100ꯗꯒꯤ ꯍꯦꯟꯕꯁꯨ ꯃꯌꯥꯝ ꯌꯥꯎꯕꯅꯦꯕꯀꯣ꯫ ꯑꯗꯣ ꯇꯥꯃꯣ ꯀꯩ ꯂꯝꯗꯩꯅꯣ? ꯑꯩ ꯅꯤꯡꯊꯧꯈꯣꯡꯗꯩ꯫ ꯑꯗꯣ ꯅꯤꯡꯊꯧꯈꯣꯡꯗꯩꯅꯦꯕ꯫ ꯉꯁꯤꯒꯤ ꯆꯥꯛ ꯆꯥꯕꯤꯔꯕ? ꯆꯥꯔꯦ꯫ ꯆꯥꯗ꯭ꯔꯤꯌꯦ? ꯆꯥꯔꯦ꯫ ꯆꯥꯔꯦꯕ꯫ ꯑꯗꯣ ꯌꯨꯝꯒꯤ ꯁꯨꯝ ꯁꯤꯁꯦ ꯑꯥꯗ ꯎꯗꯣꯏꯅꯦꯕꯀꯣ ꯃꯤ ꯈꯨꯗꯤꯡꯃꯛꯅ꯫ ꯁꯨꯝ ꯌꯨꯝꯒꯤ ꯃꯤꯁꯤꯡꯗ ꯀꯩ ꯍꯥꯏꯕꯤꯅꯤꯡꯕ ꯁꯨꯝ ꯂꯩꯒꯦꯕ? ꯌꯨꯝꯒꯤ ꯃꯤꯗ ꯀꯩ ꯍꯥꯏꯗꯧꯕ? ꯌꯨꯝꯒꯤ ꯃꯤꯗ, "ꯑꯩ ꯏꯄꯥ ꯁꯤꯗꯕꯨ ꯂꯩꯔꯦꯕꯨ" ꯍꯥꯏꯔꯁꯨ ꯈꯤꯇꯪ ꯍꯥꯏꯅꯤꯡꯕꯗꯣ ꯌꯨꯝꯒꯤ ꯏꯆꯥꯁꯤꯡꯗ, ꯌꯨꯝꯒꯤ ꯃꯤꯗ꯫ ꯌꯨꯝꯒꯤ ꯏꯆꯥꯁꯤꯡꯗ ꯌꯥꯝ ꯅꯨꯡꯉꯥꯏꯖꯩ ꯍꯥꯏꯇꯥꯔꯦ꯫ ꯐꯔꯦ, ꯐꯔꯦꯀꯣ꯫ ꯁꯣꯝꯗ ꯀꯀꯥꯗꯤ ꯑꯃꯨꯛ ꯇꯧꯒꯦ꯫ ꯀꯀꯥꯗꯤ ꯀꯩ ꯂꯝꯗꯩꯅꯣ? ꯑꯩꯁꯦ ꯋꯥꯏꯊꯧ ꯃꯅꯤꯡꯗꯩꯅꯤ꯫ ꯀꯥꯏꯗꯒꯤ? ꯋꯥꯏꯊꯧ ꯃꯅꯤꯡ꯫ ꯑꯣ, ꯁꯤꯁꯦ ꯅꯅꯥꯎꯅ ꯁꯤꯗ ꯁꯤꯒꯤ ꯁ꯭ꯃꯥꯏꯜ ꯊꯥꯕ ꯏꯟꯚꯦꯂꯞꯁꯤꯗ ꯄꯩꯁꯥ ꯍꯥꯞꯄꯦꯕꯀꯣ꯫ ꯍꯣꯏ, ꯍꯣꯏ꯫ ꯑꯗꯣ ꯉꯁꯤꯗꯤ ꯏꯌꯥꯝꯕꯒꯤ ꯗꯥꯎ ꯌꯦꯡꯁꯦꯕꯀꯣ꯫ ꯍꯣꯏ꯫ ꯉꯥꯏꯍꯥꯛ ꯄꯥꯡꯒꯟ ꯋꯥꯅ ꯑꯣꯠꯄꯗꯀꯣ, ꯍꯣꯏ, ꯑꯩꯈꯣꯏ ꯅꯨꯡꯉꯥꯏꯕ ꯑꯣꯏꯅ꯫ ꯍꯣꯏ꯫ ꯀꯣ, ꯑꯗꯣ ꯉꯁꯤ ꯆꯥꯛ ꯆꯥꯕꯤꯔꯕ꯭ꯔꯕ? ꯑꯣ, ꯆꯥꯗ꯭ꯔꯤ꯫ ꯑꯗꯣ ꯁꯤ ꯃꯅꯨꯡꯗ ꯄꯩꯁꯥ ꯌꯥꯎꯕꯅꯦꯕꯀꯣ꯫ ꯑꯗꯣ ꯑꯃꯈꯛꯇꯪ ꯈꯟꯕꯤꯌꯨ, ꯗꯥꯎ ꯌꯥꯕ꯭ꯔꯥ ꯌꯦꯡꯁꯦꯕ꯫ ꯑꯃꯈꯛꯇꯪ, ꯃꯌꯥꯏꯗ ꯈꯜꯂꯁꯨ ꯌꯥꯏ, ꯃꯔꯛꯇ ꯈꯜꯂꯁꯨ ꯑꯄꯥꯝꯕ꯫ ꯑꯣ, ꯀꯌꯥ ꯌꯥꯎꯒꯦ ꯑꯝꯇ ꯌꯦꯡꯕꯤꯔꯣ꯫ 100꯫ ꯑꯣ, ꯆꯤꯡꯊꯣꯛꯄꯤꯔꯛꯑꯣ ꯍꯥꯏꯐꯦꯠꯇ꯫ ꯑꯣ, 100ꯗꯒꯤ ꯍꯦꯟꯕꯗꯤ ꯃꯌꯥꯝ ꯌꯥꯎꯕꯅꯦꯕꯀꯣ꯫ ꯑꯗꯣ ꯗꯥꯎ ꯑꯣꯏꯕꯤꯔꯣꯀꯣ꯫ ꯑꯗꯣ ꯆꯥ ꯊꯛꯄꯤꯔꯣꯀꯣ꯫ ꯑꯗꯣ ꯌꯨꯝꯗꯤ ꯀꯥꯏꯗꯩꯕ? ꯌꯨꯝꯁꯦ ꯋꯥꯏꯊꯧ ꯃꯅꯤꯡ꯫ ꯑꯗꯣ ꯌꯨꯝꯒꯤ ꯃꯤꯁꯤꯡꯗ ꯁꯨꯝ ꯀꯔꯤ ꯍꯥꯏꯅꯤꯡꯕ ꯂꯩꯒꯦ? ꯀꯤ ꯑꯥ ꯌꯧꯗꯣꯏꯅꯦꯕ ꯚꯤꯗꯤꯑꯣꯁꯦ꯫ ꯌꯥꯔꯦ꯫ ꯁꯨꯝ ꯀꯩ ꯍꯥꯏꯅꯤꯡꯕ ꯂꯩꯗꯅ? ꯌꯥꯔꯦ, ꯌꯥꯔꯦ꯫ ꯐꯔꯦ꯫ ꯍꯦꯟꯕꯁꯨ ꯌꯥꯎꯕ꯭ꯔꯣ? ꯍꯥ? ꯍꯦꯟꯕꯁꯨ ꯌꯥꯎꯏ꯫ ꯂꯨꯄꯥ 500ꯁꯨ ꯄꯤꯁꯨ ꯌꯥꯎꯔꯤꯅꯦ꯫ ꯈꯟꯒꯦ ꯀꯥꯏꯗ꯫ ꯉꯁꯥꯏ ꯑꯃꯨꯛꯇꯤ ꯈꯟꯕ ꯌꯥꯗꯦ꯫ ꯉꯁꯤꯒꯤ ꯗꯥꯎ ꯑꯣꯏꯔꯣ꯫ ꯃꯊꯪꯗ ꯁꯨꯝ ꯇꯧꯁꯦꯀꯣ꯫ ꯑꯩ ꯑꯃꯨꯛꯇ ꯊꯦꯡꯅꯗ꯭ꯔꯤꯕ, ꯑꯃꯨꯛꯇ ꯈꯟꯒꯦꯕ꯫ ꯑꯣ꯫ ꯌꯥꯕ꯭ꯔꯣ? ꯑꯃꯨꯛꯇ ꯅꯠꯇꯦ, ꯈꯟꯒꯦ꯫ ꯗꯥꯎꯕꯨ ꯇꯧꯁꯦ꯫ ꯁꯤꯗꯤ ꯗꯥꯎ ꯅꯨꯡꯉꯥꯏꯇꯦꯕ꯫ ꯗꯥꯎ ꯇꯧꯁꯦꯕꯀꯣ꯫ ꯁꯥꯎꯕ ꯌꯥꯗꯦ꯫ ꯉꯁꯤꯗꯤ ꯗꯥꯎ ꯌꯥꯗ꯭ꯔꯦ ꯍꯥꯏꯗꯤ 100ꯇꯪ ꯐꯪꯉꯦ꯫ ꯁꯤꯗ ꯄꯩꯁꯥ ꯍꯥꯞꯄꯅꯦꯕ ꯏꯌꯥꯝꯕꯀꯣ꯫ ꯑꯗꯣ ꯏꯌꯥꯝꯕꯒꯤ ꯉꯁꯤ ꯊꯣꯛꯂꯛꯄꯁꯦ ꯗꯥꯎ ꯌꯦꯡꯁꯦꯕꯀꯣ꯫ ꯍꯥꯏꯗꯤ ꯄꯥꯡꯒꯜꯅ ꯋꯥꯅ ꯑꯣꯠꯆꯕꯗꯣꯀꯣ꯫ ꯑꯗꯨꯝ ꯉꯥꯏꯍꯥꯛ ꯏꯟꯇꯔꯇꯦꯟꯃꯦꯟ ꯅꯨꯡꯉꯥꯏꯕ ꯑꯣꯏꯅ ꯇꯧꯕꯅꯦꯕ꯫ ꯁꯨꯝ ꯃꯇꯦꯡ ꯍꯦꯜꯞ ꯇꯧꯕ ꯍꯥꯏꯇꯥꯔꯦ꯫ ꯁꯤꯗꯒꯤ ꯄꯩꯁꯥ ꯌꯥꯎꯕꯅꯦ ꯃꯌꯥꯝ꯫ ꯑꯗꯣ ꯑꯄꯥꯝꯕ ꯑꯃ ꯈꯜꯂꯣꯕ꯫ ꯑꯄꯥꯝꯕ ꯑꯃ ꯈꯜꯂꯣ ꯍꯥꯏꯕ꯫ ꯑꯄꯥꯝꯕ ꯑꯃ ꯈꯜꯂꯣꯕ꯫ ꯃꯔꯛꯇꯩ ꯈꯜꯂꯁꯨ ꯌꯥꯏ, ꯃꯊꯛꯇꯩ ꯈꯜꯂꯁꯨ ꯌꯥꯏ, ꯑꯄꯥꯝꯕ ꯑꯃ ꯈꯜꯂꯣ꯫ ꯑꯄꯥꯝꯕ ꯑꯃ ꯈꯜꯂꯣ ꯍꯥꯏꯕ꯫ ꯑꯄꯥꯝꯕ ꯑꯃ ꯈꯟꯕꯤꯌꯣꯕ꯫ ꯈꯜꯂꯣ, ꯈꯜꯂꯣ꯫ ꯑꯃꯨꯛꯇꯤ ꯈꯟꯕ ꯌꯥꯗꯦꯀꯣ꯫ ꯑꯗꯨ ꯀꯌꯥ ꯌꯥꯎꯒꯦ ꯑꯝꯇ ꯌꯦꯡꯕꯤꯌꯨ, ꯍꯥꯡꯗꯣꯛꯑꯒ ꯌꯦꯡꯉꯣ꯫ ꯍꯥꯡꯗꯣꯛꯑꯒ ꯌꯦꯡꯉꯣ ꯍꯥꯏꯕ꯫ ꯍꯥꯡꯗꯣꯛꯑꯒ ꯁꯠꯇꯣꯔꯛꯀꯗꯕ꯫ ꯍꯣꯏ, ꯌꯥꯎꯔꯦ꯫ ꯀꯌꯥ ꯌꯥꯎꯒꯦ? ꯇꯧꯊꯣꯔꯛꯑꯣ꯫ 500 ꯌꯥꯎꯔꯦ꯫ ꯑꯁ, ꯆꯤꯡꯊꯣꯛꯄꯤꯌꯨ ꯍꯥꯏꯕ ꯑꯗꯨꯗꯣ꯫ ꯑꯣ꯫ ꯎꯠꯄꯤꯔꯛꯑꯣꯕ ꯑꯃꯨꯛꯇ ꯐꯖꯅ꯫ ꯇꯨ, ꯏꯌꯥꯝꯕꯁꯤꯒꯤ ꯂꯨꯄꯥ 500 ꯐꯪꯈ꯭ꯔꯦ ꯉꯁꯤꯒꯤ ꯗꯥꯎ꯫ ꯏꯌꯥꯝꯕꯗꯤ ꯀꯩ ꯂꯝꯗꯩꯅꯣ? ꯑꯩ ꯂꯥꯡꯃꯩꯊꯦꯛꯇꯒꯤ꯫ ꯑꯣ, ꯉꯁꯤꯒꯤ ꯆꯥꯛ ꯆꯥꯕꯤꯔꯕꯣ? ꯆꯥꯗ꯭ꯔꯤꯌꯦ꯫ ꯑꯗꯨ ꯆꯥꯛ ꯆꯥꯕꯤꯌꯨꯀꯣ꯫ ꯑꯣ, ꯆꯥꯔꯦ꯫ ꯑꯗꯣ ꯌꯨꯝꯒꯤ ꯃꯤꯁꯤꯡꯗ ꯀꯔꯤ ꯁꯨꯝ ꯍꯥꯏꯕꯤꯅꯤꯡꯕ ꯂꯩꯕꯒꯦꯕ? ꯁꯤ ꯌꯧꯗꯣꯏꯅꯦ ꯚꯤꯗꯤꯑꯣꯁꯦ꯫ ꯑꯣ, ꯑꯩꯁꯦ, ꯏꯆꯥ ꯀꯌꯥꯒ ꯂꯩꯒꯦ? ꯑꯉꯥꯡ ꯃꯔꯤ ꯂꯩ꯫ ꯑꯣ, ꯌꯨꯝꯒꯤ ꯃꯤꯁꯤꯡꯗꯀꯣ ꯁꯨꯝ ꯈꯤꯇꯪ ꯍꯥꯏꯕꯤꯅꯤꯡꯕ ꯋꯥ ꯂꯩꯗꯅ꯫ ꯑꯣ, ꯌꯨꯝꯒꯤ ꯃꯤꯗ ꯑꯩ 500ꯗꯤ ꯏꯅꯥꯎꯅ ꯄꯤꯔꯦ꯫ ꯗꯥꯎꯅꯤ꯫ ꯗꯥꯎꯅꯤ, ꯌꯥꯔꯦ꯫ ꯑꯗꯣ ꯁꯨꯝ ꯌꯨꯝꯒꯤ ꯃꯤꯗ ꯁꯨꯝ ꯀꯩ ꯍꯥꯏꯅꯤꯡꯕ ꯋꯥꯍꯩ ꯂꯩꯔꯗꯤ ꯍꯥꯏꯕꯤꯌꯨ ꯍꯥꯏꯕ꯫ ꯑꯣ, ꯑꯗꯨ ꯌꯧꯕꯗ? ꯌꯧꯗꯣꯏꯅꯦ, ꯅꯣꯏ ꯄ꯭ꯔꯤꯊꯤꯕꯤ ꯌꯧꯗꯣꯏꯅꯦ꯫ ꯌꯨꯝꯒꯤ ꯃꯤꯁꯤꯡꯗ, ꯌꯨꯝꯒꯤ ꯃꯤ꯫ ꯏꯆꯥ ꯇꯣꯝꯕꯤꯗ ꯑꯩ ꯍꯥꯏꯒꯦꯀꯣ꯫ ꯏꯆꯥ ꯇꯣꯝꯕꯤ, ꯂꯨꯄꯥ 500 ꯐꯪꯉꯦ꯫ 500 ꯗꯥꯎ ꯌꯥꯔꯦ꯫ ꯑꯗꯨꯅ ꯏꯆꯥ ꯍꯜꯂꯛꯄ ꯉꯥꯃꯣꯛ ꯂꯩꯔꯛꯀꯦ꯫ ꯑꯧ꯫ ꯑꯣ꯫ 500 ꯐꯪꯉꯦ꯫ ꯑꯣ, ꯐꯔꯦ, ꯐꯔꯦ, ꯐꯔꯦ꯫ ꯆꯥꯛꯀ ꯆꯥꯎꯀꯣ꯫ ꯑꯣ꯫ ꯗꯥꯎ ꯌꯥꯕ ꯑꯣꯏꯌꯨꯀꯣ ꯉꯁꯤꯒꯤ꯫ ꯑꯣꯀꯦ꯫ ꯃꯤ ꯃꯌꯥꯝ ꯆꯤꯜꯂꯦ꯫ ꯑꯗꯣ ꯑꯁ, ꯍꯧꯖꯤꯛꯀꯤ ꯏꯌꯥꯝꯕꯁꯦ ꯃꯥ ꯉꯁꯤꯗꯪ ꯑꯍꯥꯟꯕꯅꯦꯌꯦ꯫ ꯑꯗꯣ 100ꯗꯪ ꯐꯪꯉꯦ, ꯃꯥ ꯅꯨꯡꯉꯥꯏꯇ꯭ꯔꯤ꯫ ꯑꯗꯣ ꯑꯩ ꯁꯨꯝ ꯂꯨꯄꯥ 100ꯒ ꯄꯤꯒꯦ꯫ ꯑꯣ, ꯌꯥꯏ, ꯌꯥꯏ꯫ ꯗꯥꯎꯗꯤ ꯃꯥ ꯍꯦꯟꯈ꯭ꯔꯦꯅ꯫ ꯑꯣ, ꯃꯥ ꯍꯦꯟꯈ꯭ꯔꯦ, ꯏꯌꯥꯝꯕꯅ ꯍꯦꯟꯈ꯭ꯔꯦ꯫ ꯑꯁ꯫ ꯑꯣꯀꯦ꯫